On the first day of Christmas, my true love gave to me. ꯑꯁ ꯂꯩꯆꯤꯜꯁꯦ ꯅꯨꯡꯁꯥꯁꯦ ꯈꯔ ꯊꯣꯛꯇꯧꯔꯦ. ꯄꯨꯔꯥ ꯑꯥꯒꯤꯁꯤꯗꯤ ꯄꯨꯔꯥ ꯐꯣꯛ ꯑꯣꯏꯈꯔꯦ, ꯎ ꯉꯝꯗ꯭ꯔꯦ. ꯑꯥꯒꯤ ꯆꯤꯡꯁꯦ, ꯑꯁꯤꯒꯤ ꯆꯤꯡꯁꯦ, ꯑꯁꯤ ꯀꯩꯅꯣꯅꯦꯕ, ꯑꯩꯈꯣꯏꯒꯤ ꯀꯛꯆꯤꯡ ꯒꯥꯔꯗꯦꯟꯗꯣ ꯑꯗꯨꯗꯨꯅꯦꯕ. ꯎ ꯉꯝꯗ꯭ꯔꯦ ꯄꯨꯔꯥ ꯀꯩꯅꯣꯅ ꯂꯩꯆꯤꯜ ꯊꯥꯈꯤꯕꯒꯤ. ꯏꯪꯉꯦ. ꯎꯗꯤ ꯎꯗ ꯃꯥꯜꯂꯦ. ꯃꯄꯥꯟ ꯊꯣꯔꯛꯄꯁꯦ ꯈꯤꯇꯪ ꯃꯤꯠꯁꯦ ꯁꯤꯡꯒꯠꯂꯦ. ꯑꯩꯒꯤ ꯃꯣꯔꯅꯤꯡ ꯔꯨꯇꯤꯟꯁꯦꯀꯣ, ꯍꯥꯏꯗꯤ ꯁꯤꯅꯤ ꯍꯥꯏꯕ ꯂꯩꯇꯦꯕꯀꯣ, ꯁꯤꯃꯛꯅꯤ ꯍꯥꯏꯕ ꯂꯩꯇꯦꯕ. ꯉꯁꯤ ꯇꯧꯗꯣꯏ ꯔꯨꯇꯤꯟꯁꯦ ꯉꯁꯤ ꯑꯗꯨꯝ ꯑꯩꯅ ꯑꯗꯨꯝ ꯑꯩꯒꯤ ꯃꯨꯠꯇ ꯇꯧꯅꯤꯡꯕ ꯐꯥꯎꯔꯛꯄꯗꯨꯅꯦꯕꯀꯣ. ꯑꯩꯒꯤ ꯔꯨꯇꯤꯟꯗꯣ ꯅꯨꯡꯇꯤꯒꯤ ꯁꯤ ꯍꯥꯏꯅ ꯑꯦꯛꯖꯦꯛ ꯂꯩꯇꯦꯕꯀꯣ. ꯑꯗꯣ ꯑꯗꯨꯗ ꯑꯃ ꯑꯅꯤꯗꯤ ꯌꯥꯎꯋꯦ ꯀꯝꯄꯜꯁꯔꯤ ꯇꯧꯅꯕ ꯍꯣꯠꯅꯕ. ꯑꯗꯣ ꯑꯣꯜ ꯗ ꯇꯥꯏꯝꯁꯨ ꯉꯝꯗꯕ. ꯑꯗꯣ ꯂꯩꯔꯤꯕ ꯃꯐꯝꯗꯨꯒꯤ ꯑꯩ ꯔꯨꯇꯤꯟꯁꯦ ꯑꯗꯨꯝ ꯃꯣꯔꯅꯤꯡ ꯔꯨꯇꯤꯟꯁꯦ ꯑꯗꯨꯝ ꯃꯥꯟꯅꯗꯦꯕꯀꯣ. ꯍꯧꯖꯤꯛꯅ ꯌꯨꯝꯗ ꯂꯩꯕꯅꯤꯅ ꯌꯨꯝꯗ ꯈꯤꯇꯪ ꯄ꯭ꯔꯗꯛꯇꯤꯞ ꯑꯣꯏꯅꯕꯗꯤ ꯍꯣꯠꯅꯔꯤꯕꯀꯣ. ꯑꯌꯨꯛꯇꯣ ꯏꯪꯉꯦ ꯎꯕꯁꯦ. ꯍꯧꯖꯤꯛ ꯑꯍꯥꯟꯕꯗꯀꯣ ꯆꯠꯂꯒꯅꯦ ꯃꯥꯏꯁꯦ ꯇꯥꯊꯣꯛꯎꯔꯁꯦ, ꯃꯤꯠꯁꯦ ꯁꯤꯡꯒꯠꯅꯅꯕ. ꯑꯗꯨꯒ ꯑꯗꯒꯤ ꯈꯪꯗꯦ, ꯍꯥꯟꯅ ꯃꯥꯏ ꯇꯥꯊꯣꯛꯎꯔꯤꯒꯦ. ꯏꯒꯦ ꯇꯥꯊꯣꯛꯎꯔꯁꯦ. ꯏꯪꯉꯦ. ꯑꯣꯀꯦ, ꯑꯍꯥꯟꯕꯗ ꯑꯩ ꯍꯧꯖꯤꯛ ꯕꯥꯠꯔꯨꯝ ꯌꯧꯔꯦ. ꯍꯧꯖꯤꯛ ꯑꯩ ꯃꯥꯏ ꯇꯥꯊꯣꯛꯑꯒꯦ. ꯑꯩ ꯏꯁꯥꯁꯦ ꯅꯥꯔꯤꯕꯀꯣ, ꯑꯗꯨꯗꯨꯒꯤ ꯑꯩ ꯈꯣꯟꯁꯦ ꯈꯪꯉꯅꯤ ꯒ꯭ꯔꯣ ꯒ꯭ꯔꯣ ꯂꯥꯎꯔꯤꯁꯦ. ꯑꯩ ꯅꯥꯕ ꯐꯠꯇ꯭ꯔꯤ, ꯈꯔꯗꯤ ꯐꯔꯦ, ꯑꯗꯣ ꯅꯥꯗꯤ ꯍꯤꯗꯥꯛ ꯆꯥꯔꯤ. ꯑꯗꯣ ꯑꯩ ꯍꯧꯖꯤꯛ ꯃꯥꯏ ꯇꯥꯕꯁꯦ ꯇꯨꯄꯤꯁꯦ ꯂꯧꯊꯣꯛꯑꯒꯦ. ꯇꯨꯄꯤꯁꯦ ꯎꯞꯄꯗ ꯅꯨꯡꯉꯥꯏꯔꯣꯏꯗꯕꯅꯤꯅꯀꯣ. ꯑꯗꯨꯒ ꯑꯍꯥꯟꯕ ꯁ꯭ꯇꯦꯞꯇ ꯇꯨꯄꯤ ꯂꯧꯊꯣꯛꯑꯅꯤ. ꯑꯗꯒꯤ ꯁꯝꯁꯦ ꯃꯅꯤꯡꯗ ꯁꯨꯃꯥꯏꯅ, ꯑꯩ ꯀ꯭ꯂꯤꯞ ꯌꯥꯎꯗ꯭ꯔꯦ. ꯁꯤꯅ ꯁꯨꯃꯥꯏꯅ ꯑꯗꯨꯝ ꯀꯤꯈ꯭ꯔꯅꯤ. ꯃꯩ ꯇꯥꯔꯝꯗꯥꯏꯗꯣ ꯀꯩꯅꯣꯅ ꯍꯥꯏꯗꯤ ꯅꯞꯄ ꯈꯣꯠꯄ ꯇꯧꯕꯗꯣ, ꯍꯥꯏꯗꯤ ꯏꯁꯤꯡꯗ ꯆꯣꯠꯄꯗꯣ ꯁꯝꯗꯣ, ꯑꯗꯣ ꯀꯤꯁꯟꯗ ꯂꯩꯔꯤꯕꯅ ꯑꯝꯇ ꯌꯥꯎꯗ꯭ꯔꯦ, ꯑꯝꯇ ꯂꯩꯇ꯭ꯔꯦ, ꯍꯥꯏꯗꯤ ꯄꯨꯔꯛꯇ꯭ꯔꯦꯕ. ꯑꯗꯨꯗ ꯁꯤꯗ ꯑꯣꯏꯅ ꯐꯤꯅ ꯁꯨꯃꯥꯏꯅ ꯀꯤꯔꯒꯦ. ꯁꯨꯃꯥꯏꯅ ꯇꯧꯔꯦꯅ. ꯑꯗꯨꯒ ꯁꯨꯃꯥꯏꯅ ꯇꯧꯁꯜꯂꯅꯤ. ꯑꯩꯒꯤ ꯁ꯭ꯀꯥꯔꯐ ꯁꯨꯃꯥꯏꯅ ꯇꯧꯔꯅꯤ. ꯌꯥꯔꯕ? ꯌꯥꯔꯦ ꯉꯥꯏꯍꯥꯛꯇꯪꯒꯤ. ꯈꯨꯠꯁꯨ ꯑꯃꯨꯛ ꯊꯤꯒꯠꯂꯒꯦ ꯏꯁꯤꯡ ꯆꯣꯠꯇꯅꯕ. ꯐꯨꯔꯤꯠꯁꯨ ꯁꯨꯝꯁꯨ ꯊꯤꯒꯠꯂꯒꯦ. ꯑꯩ ꯃꯣꯔꯅꯤꯡ ꯔꯨꯇꯤꯟꯁꯤꯗꯤ ꯌꯥꯝ ꯕꯣꯔꯤꯡ ꯆꯨꯅꯤ. ꯀꯩꯅꯣ ꯇꯧꯗꯕ ꯂꯩꯇꯦ. ꯑꯣꯀꯦ, ꯏꯁꯤꯡꯁꯦ ꯑꯩ ꯐꯦꯁ ꯋꯥꯁ ꯑꯌꯨꯛꯇꯗꯤ ꯐꯦꯁ ꯋꯥꯁ ꯁꯤꯖꯤꯟꯅꯔꯦ, ꯀ꯭ꯂꯤꯟꯖꯔ ꯇꯧꯗ꯭ꯔꯦ. ꯑꯣꯀꯦ, ꯃꯥꯏ ꯇꯥꯕ ꯂꯣꯏꯔꯦ. ꯑꯍꯥꯟꯕ ꯁ꯭ꯇꯦꯞ ꯂꯣꯏꯔꯦ. ꯏꯃꯥꯏ ꯐꯣꯛ ꯈꯨꯑꯣꯏꯗꯣ ꯃꯝꯈ꯭ꯔꯦ ꯄꯨꯔꯥ. ꯂꯩꯆꯤꯜ.
ꯈꯨꯍꯤꯅꯦ ꯁꯤꯡꯅꯦ ꯁꯤꯡꯁꯦ ꯈꯥꯏꯗꯠꯂꯅꯤ ꯁꯤꯡ ꯈꯔ ꯍꯥꯞꯄꯅꯤ ꯑꯗꯨꯒ ꯏꯁꯤꯡ ꯑꯁꯥꯕ ꯃꯤꯛꯁ ꯇꯧꯔꯅꯤ ꯁꯤꯁꯦ ꯁꯥꯃꯜꯂꯦ ꯗꯥꯏꯔꯦꯛ ꯊꯛꯄ ꯉꯝꯗꯧ ꯃꯥꯜꯂꯦ ꯑꯗꯨꯅ ꯈꯤꯇꯪ ꯑꯌꯤꯡꯕ ꯌꯥꯟꯒꯦ ꯌꯥꯝ ꯏꯪꯉꯦ ꯁꯤꯡꯅꯦ ꯈꯨꯍꯤꯅꯦ ꯒ꯭ꯂꯥꯁ ꯑꯃ ꯍꯥꯟꯅ ꯊꯛꯑꯅꯤ ꯁꯤꯗꯩ ꯑꯗꯨꯝ ꯇꯧꯋꯦ ꯁꯤꯃꯗꯤ ꯑꯗꯨꯝ ꯑꯣꯜ ꯗ ꯇꯥꯏꯝ ꯃꯩꯐꯨ ꯊꯥꯒꯠꯀꯦ ꯇꯧꯅꯦꯕꯀꯣ ꯑꯩꯈꯣꯏ ꯕꯕꯥꯅ ꯊꯥꯒꯠ ꯂꯩꯔꯝꯃꯦ ꯍꯦꯍꯦ ꯑꯩꯈꯣꯏꯒꯤ ꯎꯆꯥꯟꯁꯨ ꯂꯩꯇ꯭ꯔꯦꯌꯦ ꯀꯦꯔꯣꯁꯤꯟꯁꯨ ꯂꯩꯇ꯭ꯔꯦꯌꯦ ꯀꯦꯟꯗꯜꯅ ꯊꯥꯒꯠꯂꯤ ꯎꯕ꯭ꯔꯥ ꯀꯦꯟꯗꯜꯗꯣ ꯃꯥꯒꯤꯁꯦ ꯀꯦꯟꯗꯜ ꯑꯉꯧꯕ ꯑꯃ ꯇꯧꯔ ꯆꯥꯛꯍꯜꯂꯤꯁꯦ ꯀꯨꯏꯅ ꯆꯪꯗꯧ ꯃꯥꯜꯂꯦ ꯁꯤꯗꯤ ꯏꯪꯉꯦ ꯍꯧꯖꯤꯛ ꯑꯩꯒꯤ ꯃꯣꯔꯅꯤꯡꯒꯤ ꯊꯕꯛ ꯑꯃ ꯍꯥꯏꯕꯕꯨ ꯊꯕꯛ ꯑꯃ ꯂꯩꯔꯦ ꯁꯤ ꯀꯣꯜꯂꯤꯛꯁꯤꯡꯁꯦ ꯐꯦꯡꯉꯝꯗ꯭ꯔꯦ ꯑꯩ ꯍꯧꯖꯤꯛꯁꯤ ꯐꯦꯡꯗꯣꯛꯄꯒꯤ ꯊꯕꯛ ꯑꯃ ꯂꯩꯔꯦ ꯏꯁꯤꯡ ꯒ꯭ꯂꯥꯁ ꯑꯃ ꯊꯛꯑꯦꯗꯅ ꯑꯗꯨ ꯂꯣꯏꯔ ꯃꯇꯨꯡꯗ ꯅꯣꯔꯃꯦꯜꯂꯤ ꯃꯦꯗꯤꯇꯦꯁꯟ ꯇꯧꯕ ꯄꯥꯝꯃꯦꯕꯀꯣ ꯑꯗꯣ ꯅꯨꯡꯇꯤꯒꯤ ꯇꯧꯕ꯭ꯔꯥ ꯍꯧꯖꯤꯛ ꯀꯔꯦꯟꯇꯤ ꯑꯃꯨꯛ ꯌꯨꯝꯗ ꯂꯥꯛꯄꯗꯒꯤ ꯑꯃꯨꯛ ꯇꯧꯔꯦꯕꯀꯣ ꯑꯗꯣ ꯑꯩꯅ ꯍꯥꯟꯅ ꯑꯇꯣꯞꯄ ꯃꯐꯝ ꯂꯩꯀꯥꯟꯗ ꯑꯃꯨꯛ ꯇꯧꯗꯦꯕ ꯈꯪꯕ꯭ꯔꯥ ꯑꯗꯣ ꯇꯟꯖꯥꯅ ꯑꯗꯒꯤ ꯑꯩ ꯊꯕꯛꯅ ꯃꯇꯨꯡ ꯏꯜꯂꯒ ꯉꯁꯤ ꯑꯃꯨꯛ ꯇꯧꯕ ꯐꯪꯕ ꯉꯁꯤꯗꯤ ꯌꯨꯝꯗ ꯂꯩꯕꯅꯤꯅ ꯅꯥꯁꯨ ꯅꯥꯔꯕꯅꯤꯅ ꯇꯧꯕ ꯐꯪꯉꯕꯅꯤꯅ ꯑꯩ ꯉꯁꯤꯒꯤ ꯃꯣꯔꯅꯤꯡ ꯔꯨꯇꯤꯟꯒꯤ ꯄꯥꯔꯠꯇ ꯃꯦꯗꯤꯇꯦꯁꯟ ꯌꯥꯎꯔꯅꯤ ꯉꯁꯤꯗꯤ ꯇꯧꯔꯒꯦ ꯉꯥꯛꯇꯪ ꯕ꯭ꯔꯦꯛꯐꯥꯁ ꯆꯥꯗ꯭ꯔꯤ ꯃꯃꯥꯡꯗ ꯇꯧꯕꯁꯤꯅꯅꯦ ꯅꯨꯡꯉꯥꯏꯕ ꯍꯦꯜꯂꯦꯕ ꯏꯁꯤꯡꯒꯨꯝꯕ ꯊꯛꯆꯜꯂꯒ ꯑꯌꯨꯛꯀꯤ ꯅꯨꯡꯁꯥ ꯑꯌꯨꯛꯀꯤ ꯐ꯭ꯔꯦꯁ ꯑꯦꯌꯔꯁꯦ ꯁꯤꯗ ꯇꯧꯕꯁꯤꯅ ꯌꯥꯝ ꯅꯨꯡꯉꯥꯏꯌꯦꯕꯀꯣ ꯏꯪꯗꯤ ꯏꯪꯉꯦ ꯑꯗꯣ ꯁꯨꯃꯥꯏꯅꯒ ꯐꯪꯕꯁꯦ ꯑꯩꯁꯨ ꯌꯥꯝ ꯄꯥꯛꯅ ꯐꯪꯗꯦ ꯁꯨꯃꯥꯏꯅ ꯐ꯭ꯔꯦꯁ ꯑꯦꯌꯔꯗ ꯇꯧꯕꯁꯦ ꯌꯥꯔꯤꯈꯩꯗꯤ ꯁꯤꯒꯤ ꯑꯔꯂꯤ ꯃꯣꯔꯅꯤꯡꯒꯤ ꯁꯨꯃꯥꯏꯅ ꯐ꯭ꯔꯦꯁ ꯑꯦꯌꯔꯁꯦ ꯁꯤꯅ ꯍꯦꯟꯅ ꯀꯥꯟꯅꯕ ꯍꯦꯜꯂꯦ ꯃꯦꯗꯤꯇꯦꯁꯟꯁꯦ breakfast time tore cha loli changang se loli aina hojik tawrise si bread se akhoi toaster da sahandaudo toaster hojik se mai laktrebako adugi aina mai phudo ina sahaline to dum phajan tai haiba Yay! Ay bread may phuda yare saba bread toast to. Si jam je ubra. Si jam ne because saugri gi jam ne banahan mamu ay mamang video da saugri akoi hingol dagi hek pagi utkidana. Ado si ako mana sem bane because si saugri gi jam se. Do hawa yenga je ako ma nahan ahan ma try tawone do. ꯃꯊꯪꯒꯤ ꯁꯨꯝ ꯀꯃꯥꯏꯅ ꯁꯤꯒꯤꯁꯤꯅ ꯑꯍꯥꯟꯕꯒꯤ ꯁꯦꯝꯈꯤꯕꯗꯣ ꯆꯥꯈ꯭ꯔꯦꯕ ꯍꯟꯗꯛꯀꯤ ꯁꯦꯀꯦꯟꯁꯦ ꯈꯤꯇꯪ ꯑꯋꯥꯠꯄꯗꯣ ꯑꯩꯈꯣꯏꯅ ꯍꯥꯏꯕꯗꯣ ꯑꯗꯣ ꯀꯃꯥꯏꯅ ꯇꯧꯒꯦ ꯌꯦꯡꯁꯦ ꯃꯍꯥꯎ ꯑꯣꯀꯦ ꯆꯥꯔ ꯌꯦꯡꯉꯒꯦ 신바 khara phare mamanggi yam sillina khara phare kitang thum man dakde
Okay, I battery se all thokre nga tang aduna charge tawre aduna marak tat khre ai ngasi kai yung khang ai ngasi jaina morning routine nam ngi khala ko nimi je ayuk te hore mai lak ta ba adagi amuk la ai haji putim konom tawi kai yung khang de ado ai breakfast ta baloi breakfast ta matung da ai ya se seng de ma ti breakfast pa bani na cha baloi kan da nak thum ko than ma tawi tai no da wire da tara duduna aidi kaino matung loina tawe do sai haurakpadadi sengde maramdi dum nungdang tumam nai da mong sengto ebo ko dinner ga loira kan nong sengto ang tung limnina adum ai hainai hai tar adum normal brush na seng in case kana to do tungan ba brush leibo ko khoi brushes ki manungi macha macha in khotongna khonna mayam leibo ko do ai loigre dai ji khram na mangre adum normal brush na seng ma kem kai de mi hang pe do confuse pa do ai kem di kai just palli bin lo thok pa do bra pallaga leibo ko pa cha po cha gi bagi tum ba Loire as lok thum je wai washroom chen da si